ꯀꯪꯂꯩꯄꯥꯛ ꯏꯃꯥ ꯒꯥꯏꯅꯒ ꯍꯥꯏꯅꯗ꯭ꯔꯣ? ꯑꯗꯣ ꯏꯃꯥ ꯂꯩꯇꯥꯔꯒꯗꯤ ꯏꯄꯥꯗꯤ ꯂꯩꯐꯝ ꯊꯣꯛꯇ꯭ꯔꯣ? ꯑꯗꯣ ꯏꯄꯥꯁꯦ ꯀꯅꯥ ꯑꯣꯏꯗꯧ ꯃꯥꯜꯂꯦ? ꯑꯗꯨ ꯑꯝꯇ ꯅꯣꯏ ꯈꯟꯅꯔꯣꯅꯦ꯫ ꯁꯂꯥꯏ ꯇꯔꯦꯠ ꯂꯩꯕꯀꯣ, ꯁꯂꯥꯏ ꯇꯔꯦꯠ ꯂꯩꯕꯁꯤꯗ ꯁꯂꯥꯏ ꯇꯔꯦꯠꯁꯦ ꯃꯃꯤꯡ ꯈꯪꯉꯒꯗꯤ ꯇꯔꯦꯠꯃꯛ ꯍꯥꯏꯕꯤꯔꯣꯅꯦ꯫ ꯃꯃꯤꯡꯁꯦ ꯃꯉꯥꯡ, ꯃꯉꯥꯡ, ꯂꯨꯋꯥꯡ, ꯈꯨꯃꯟ, ꯈꯥꯉꯥꯟꯕ꯫ ꯈꯥꯉꯥꯟꯕ, ꯁꯔꯥꯡ, ꯑꯗꯨꯝ ꯁꯦꯔꯤꯌꯦꯜ ꯅꯥꯏꯅ ꯍꯥꯏꯌꯣ꯫ ꯍꯧꯖꯤꯛꯁꯦ ꯌꯥꯝ ꯆꯃꯝꯅꯕ ꯑꯃ ꯂꯩꯔꯦ꯫ ꯀꯩꯅꯣ ꯍꯥꯏꯕ ꯃꯇꯝꯗ, ꯍꯧꯖꯤꯛꯁꯦ ꯑꯩꯈꯣꯏꯒꯤ ꯏꯌꯦꯛ ꯂꯩ, ꯑꯩꯈꯣꯏꯒꯤ ꯏꯔꯣꯜ ꯂꯩ, ꯑꯩꯈꯣꯏꯒꯤ ꯏꯔꯝ ꯂꯩ, ꯑꯗꯨꯕꯨ ꯑꯩꯈꯣꯏꯒꯤ ꯐꯤꯔꯥꯜꯁꯨ ꯂꯩꯌꯦꯕꯀꯣ꯫ ꯑꯩꯈꯣꯏꯒꯤ ꯐꯤꯔꯥꯜꯁꯤꯒꯤ ꯃꯇꯥꯡꯗ ꯍꯧꯖꯤꯛꯁꯤ ꯌꯥꯝꯅ ꯆꯃꯝꯅꯕ ꯑꯃ ꯂꯩꯔꯦ꯫ ꯀꯔꯤꯅꯣ ꯍꯥꯏꯕ ꯃꯇꯝꯗ, ꯐꯤꯔꯥꯜꯁꯦ, ꯑꯩꯈꯣꯏꯒꯤ ꯁꯂꯥꯏ ꯇꯔꯦꯠꯀꯤ ꯐꯤꯔꯥꯜꯁꯦ ꯃꯐꯝ ꯃꯐꯝ ꯆꯠꯄ ꯃꯇꯝꯗ ꯐꯤꯔꯥꯜꯁꯦ ꯑꯃꯗꯅ ꯃꯆꯨꯁꯦ ꯃꯥꯟꯅꯔꯝꯗꯦ꯫ ꯅꯤꯄꯥꯟ ꯁꯨꯕ ꯌꯥꯎꯔꯝꯃꯦꯕ, ꯁꯂꯥꯏ ꯅꯤꯄꯥꯟ ꯁꯨꯕꯕꯨ ꯌꯥꯎꯔꯝꯃꯦ, ꯑꯗꯨꯒ ꯃꯆꯨꯁꯦ ꯑꯃꯠꯇ ꯃꯥꯟꯅꯗꯦꯕꯀꯣ꯫ ꯃꯐꯝ ꯃꯐꯝ ꯈꯨꯗꯤꯡꯒꯤ ꯐꯤꯔꯥꯜꯁꯦ ꯑꯩꯈꯣꯏꯒꯤ ꯇꯣꯉꯥꯟ ꯇꯣꯉꯥꯟ ꯁꯦꯝꯃꯕ ꯍꯥꯏꯕꯒꯤ ꯋꯥꯈꯜꯂꯣꯟ ꯑꯃ ꯂꯥꯛꯑꯦ꯫ ꯑꯗꯨꯗꯨꯅ ꯁꯤꯁꯦ ꯇꯁꯦꯡꯅ ꯁꯦꯝꯗꯣꯛꯅꯤꯡꯕꯒꯤꯗꯃꯛꯇ ꯑꯩꯅ ꯚꯤꯗꯤꯑꯣꯁꯦ ꯁꯦꯝꯖꯕꯅꯦ꯫ ꯍꯧꯖꯤꯛꯀꯤ ꯑꯩꯈꯣꯏꯒꯤ ꯑꯁꯦꯡꯕ ꯐꯤꯔꯥꯜ ꯂꯩꯖꯩ, ꯑꯩꯈꯣꯏꯒꯤ ꯑꯁꯦꯡꯕ ꯏꯔꯣꯜ ꯂꯩꯖꯩ, ꯏꯌꯦꯛ ꯂꯩꯖꯩ, ꯑꯗꯨꯕꯨ ꯁꯤꯁꯦ ꯎꯠꯅꯕꯒꯤꯗꯃꯛꯇ ꯑꯩ ꯍꯧꯖꯤꯛ ꯚꯤꯗꯤꯑꯣꯁꯦ ꯁꯦꯝꯖꯕꯅꯦ꯫ ꯑꯗꯨꯕꯨ ꯃꯌꯥꯝꯅ ꯑꯩꯅ ꯀꯩꯒꯨꯝꯕ ꯁꯣꯏꯈꯤꯕ ꯂꯥꯟꯈꯤꯕ ꯌꯥꯎ ꯇꯥꯔꯒꯁꯨ ꯃꯌꯥꯝꯅ ꯉꯥꯛꯄꯤꯌꯨ꯫ ꯑꯗꯨꯕꯨ ꯁꯤꯒꯤ ꯚꯤꯗꯤꯑꯣꯁꯤꯗꯤ ꯃꯌꯥꯝ ꯆꯪꯗꯅ ꯁꯤꯌꯔ ꯇꯧꯁꯟꯕꯤꯌꯨ, ꯃꯔꯝꯗꯤ ꯁꯤꯒꯤ ꯚꯤꯗꯤꯑꯣꯁꯤꯗꯤ ꯌꯥꯝꯅ ꯀꯥꯟꯅꯒꯗꯕ, ꯑꯩꯈꯣꯏꯒꯤ ꯇꯨꯡꯗ ꯍꯧꯔꯛꯏꯕ ꯏꯆꯤꯟ ꯏꯅꯥꯎ ꯑꯉꯥꯡꯁꯤꯡ, ꯁꯥꯇ꯭ꯔ ꯂꯣꯏꯅꯃꯛꯅ, ꯍꯥꯏꯗꯤ ꯑꯩꯈꯣꯏꯗ ꯀꯥꯟꯅꯕ ꯄꯤꯒꯗꯕ ꯚꯤꯗꯤꯑꯣꯅꯤ꯫ ꯀꯩꯅꯣ ꯍꯥꯏ ꯇꯥꯔꯒꯗꯤ, ꯍꯥꯏꯗꯤ ꯀꯣꯟꯅ ꯂꯥꯛꯀꯗꯕ, ꯇꯨꯡꯗ ꯂꯥꯛꯀꯗꯕ ꯑꯉꯥꯡꯁꯤꯡꯗꯤ ꯑꯃꯠꯇ ꯈꯪꯉꯔꯣꯏꯕ, ꯃꯔꯝꯗꯤ ꯐꯤꯔꯥꯜꯁꯦ ꯁꯨꯃꯥꯏꯅ ꯃꯆꯨ ꯑꯃꯗ ꯑꯃꯗ ꯇꯣꯉꯥꯟꯅꯔꯒꯗꯤꯀꯣ꯫ ꯑꯗꯨꯅ ꯁꯤꯁꯤꯒꯤ ꯚꯤꯗꯤꯑꯣꯁꯦ ꯑꯩꯅ ꯁꯦꯝꯒꯦ ꯈꯟꯕꯁꯤ ꯌꯥꯝꯅ ꯀꯨꯏꯔꯦ, ꯑꯗꯨꯕꯨ ꯉꯁꯤꯗꯤ ꯑꯩ ꯏꯇꯥꯎ ꯑꯃꯒ ꯍꯥꯏꯇꯥꯔꯦ, ꯏꯇꯥꯎ ꯁꯗꯥꯅꯟꯗꯒ ꯑꯩꯒ ꯇꯧꯔꯒ ꯆꯠꯂꯦ ꯉꯁꯤꯗꯤ꯫ ꯑꯗꯨꯒ ꯃꯥꯒ ꯑꯩꯒ ꯇꯧꯔ ꯚꯤꯗꯤꯑꯣꯁꯦ ꯅꯝꯖꯕꯅꯤ꯫ ꯑꯗꯣ ꯃꯌꯥꯝ, ꯑꯩꯁꯤ ꯚꯤꯗꯤꯑꯣ ꯅꯝꯕꯒꯤ ꯍꯧꯖꯤꯛ ꯏꯆꯟꯁꯤꯡ ꯍꯥꯏꯇꯥꯔꯦ, ꯁꯤꯗ ꯊꯦꯡꯅ ꯊꯦꯡꯅꯕ ꯑꯦꯅꯤ ꯄꯔꯁꯟ ꯑꯃ ꯍꯦꯛꯇꯗ ꯑꯩ ꯍꯧꯖꯤꯛ ꯇꯧꯔꯒ ꯋꯥꯔꯤ ꯁꯥꯟꯅꯖꯔꯒ ꯃꯣꯏꯗ ꯀꯣꯏꯁꯟꯁꯦ ꯍꯪꯖꯔꯒꯦ꯫ ꯑꯗꯨꯒ ꯑꯩꯈꯣꯏꯒꯤ ꯁꯂꯥꯏ ꯇꯔꯦꯠꯁꯦ ꯑꯅꯝꯕꯅ ꯈꯪꯗꯕꯁꯨ ꯌꯥꯎꯏꯀꯣ꯫ ꯁꯂꯥꯏ ꯇꯔꯦꯠꯁꯦ ꯃꯃꯤꯡꯁꯦ ꯂꯣꯏꯅ ꯈꯪꯗꯕꯁꯨ ꯌꯥꯎꯏ꯫ ꯁꯤꯁꯦ ꯈꯪꯅꯕꯒꯤꯗꯃꯛꯇ ꯑꯩꯅ ꯁꯤꯒꯤ ꯚꯤꯗꯤꯑꯣꯁꯤ ꯁꯦꯝꯖꯕꯅꯤ꯫ ꯃꯌꯥꯝ ꯑꯗꯨꯗꯤ ꯁꯣꯝꯗ ꯆꯠꯅꯕ ꯍꯧꯔꯁꯤ꯫ ꯃꯌꯥꯝ, ꯉꯁꯤꯒꯤ ꯑꯍꯥꯟꯕ ꯀꯣꯏꯁꯟꯁꯤꯗꯤ ꯑꯩꯈꯣꯏ ꯕ꯭ꯔꯣ ꯑꯅꯤꯗ ꯑꯣꯏꯅ ꯇꯧꯔꯒꯦ꯫ ꯑꯗꯣ ꯀꯣꯏꯁꯟꯗꯤ ꯌꯥꯝꯅ ꯂꯥꯏꯕ ꯀꯣꯏꯁꯟꯅꯤ, ꯑꯗꯨꯕꯨ ꯀꯩꯒꯨꯝꯕ ꯀꯣꯏꯁꯟꯁꯦ ꯍꯦꯛ ꯆꯨꯝ ꯇꯥꯔꯒꯗꯤ ꯑꯩꯈꯣꯏ ꯇꯣꯉꯥꯟꯅ ꯒꯤꯐ ꯍꯥꯏꯇꯥꯔꯦꯀꯣ, ꯒꯤꯐ ꯑꯣꯏꯅ ꯑꯃꯃꯝꯇꯪ ꯄꯤꯖꯔꯝꯒꯦ ꯇꯧꯕꯅꯤ꯫ ꯑꯗꯣ ꯀꯩꯅꯣ, ꯀꯣꯏꯁꯟꯁꯦ ꯑꯩ ꯍꯪꯖꯒꯦꯕ ꯕ꯭ꯔꯣ ꯑꯅꯤꯗ꯫ ꯕ꯭ꯔꯣ ꯍꯣꯏꯁꯦ ꯀꯩꯀꯩ ꯂꯝꯗꯩꯅꯣ? ꯑꯩꯅ ꯅꯝꯕꯣꯟꯗꯩ꯫ ꯕ꯭ꯔꯣꯗꯤ? ꯑꯩ ꯌꯥꯏꯔꯤꯄꯣꯛ ꯈꯣꯏꯔꯣꯝꯗꯩ꯫ ꯌꯥꯏꯔꯤꯄꯣꯛ ꯈꯣꯏꯔꯣꯝꯗꯩ꯫ ꯑꯣꯀꯦ꯫ ꯀꯣꯏꯁꯟꯁꯦ ꯌꯥꯝꯅ ꯂꯥꯏꯕ ꯀꯣꯏꯁꯟꯅꯤ, ꯍꯥꯏꯗꯤ ꯏꯃꯥ ꯂꯩꯕꯥꯛꯀꯤ ꯍꯧꯖꯤꯛꯀꯤ ꯍꯥꯏꯇꯥꯔꯦꯀꯣ, ꯍꯧꯖꯤꯛꯀꯤ ꯇꯧꯅꯔꯤꯕ ꯃꯑꯣꯡꯁꯤꯗ ꯍꯥꯏꯇꯥꯔꯦ, ꯐꯤꯔꯥꯜꯁꯨ ꯃꯆꯨꯁꯦ ꯒ꯭ꯌꯥꯟ ꯃꯦꯟ ꯇꯥꯗ꯭ꯔꯦꯕ ꯍꯧꯖꯤꯛꯁꯦ꯫ ꯍꯥꯏꯗꯤ ꯃꯐꯝ ꯑꯃ ꯆꯠꯄ ꯃꯇꯝꯗ ꯐꯤꯔꯥꯜꯁꯦ ꯃꯆꯨꯁꯦ ꯅꯤꯄꯥꯟ ꯁꯨꯕꯁꯨ ꯑꯗꯨꯝ ꯌꯥꯎꯔꯦꯕ ꯐꯤꯔꯥꯜꯁꯦ꯫ ꯑꯗꯩꯗꯤ ꯑꯁꯪꯕꯅ ꯂꯣꯏꯕ ꯀꯩꯗꯧꯕ ꯑꯗꯨꯝ ꯃꯆꯨꯁꯦ ꯒ꯭ꯌꯥꯟ ꯃꯦꯟ ꯇꯥꯅꯗ꯭ꯔꯦꯕ꯫ ꯑꯗꯨꯗ ꯑꯩꯅ ꯍꯪꯗꯧꯕ ꯀꯣꯏꯁꯟꯁꯤꯗꯤ ꯑꯇꯩ ꯑꯝꯇ ꯅꯠꯇꯦ꯫ ꯑꯩꯈꯣꯏꯒꯤꯅꯦ, ꯁꯂꯥꯏ ꯇꯔꯦꯠꯁꯦ ꯂꯩꯕꯀꯣ꯫ ꯁꯂꯥꯏ ꯇꯔꯦꯠ ꯂꯩꯕꯁꯤꯗ ꯑꯩꯈꯣꯏꯒꯤ ꯁꯂꯥꯏ ꯇꯔꯦꯠꯁꯤꯒꯤꯀꯣ, ꯃꯃꯤꯡꯁꯦ, ꯁꯤꯁꯦ ꯑꯝꯇ ꯍꯥꯏꯕꯤꯔꯛꯑꯣꯅꯦ, ꯕ꯭ꯔꯣ꯫ ꯁꯂꯥꯏ ꯇꯔꯦꯠꯁꯤꯒꯤ꯫ ꯁꯂꯥꯏ ꯇꯔꯦꯠꯁꯦ ꯄꯨꯔꯥ ꯀꯩꯅꯣ, ꯑꯩꯈꯣꯏꯒꯤ ꯃꯃꯤꯡꯗꯣ ꯇꯔꯦꯠꯇꯣ? ꯇꯔꯦꯠꯃꯛ ꯍꯥꯏꯕꯤꯔꯛꯑꯣ꯫ ꯑꯗꯨꯝ ꯁꯤꯔꯤꯌꯦꯜ ꯀꯥꯏꯔꯁꯨ ꯌꯥꯕ꯭ꯔꯥꯕ? ꯀꯥꯏꯔꯁꯨ ꯌꯥꯏ, ꯀꯥꯏꯔꯁꯨ ꯌꯥꯏ꯫ ꯍꯥꯏꯗꯤ, ꯃꯉꯥꯡ ꯂꯩꯔꯦꯗꯅ, ꯂꯨꯋꯥꯡ ꯂꯩꯔꯦꯗꯅ, ꯈꯨꯃꯟ ꯂꯩꯔꯦꯗꯅ, ꯑꯗꯒꯤ ꯑꯉꯣꯝ ꯂꯩꯔꯦꯗꯅ, ꯑꯗꯒꯤ ꯃꯣꯏꯔꯥꯡ ꯂꯩꯔꯦꯗꯅ, ꯑꯗꯒꯤ ꯈꯥ ꯉꯥꯟꯕ ꯂꯩꯔꯦꯗꯅ, ꯑꯗꯒꯤ ꯊꯤꯌꯥꯡ ꯂꯩꯁꯥꯡꯊꯦꯝ꯫ ꯊꯤꯌꯥꯡ ꯂꯩꯁꯥꯡꯊꯦꯝ ꯍꯥꯏꯕ ꯅꯠꯇꯦ, ꯁꯔꯥꯡ ꯂꯩꯁꯥꯡ, ꯍꯣꯏ, ꯍꯣꯏ, ꯁꯔꯥꯡ ꯂꯩꯁꯥꯡꯊꯦꯝ꯫ ꯑꯣꯀꯦ꯫ ꯂꯩꯁꯥꯡꯊꯦꯝ꯫ ꯆꯨꯝꯃꯦ, ꯆꯨꯝꯃꯦ꯫ ꯑꯗꯨꯗꯤ ꯕ꯭ꯔꯣ, ꯍꯧꯖꯤꯛ ꯑꯗꯨ ꯕ꯭ꯔꯣ ꯑꯅꯤꯃꯛ ꯀꯩꯅꯣ ꯇꯧꯔꯕꯅꯤꯅ ꯑꯩꯈꯣꯏ ꯐꯤꯔꯥꯜꯁꯦ ꯑꯍꯥꯟꯕꯒꯤꯁꯦ, ꯑꯗꯣ ꯕ꯭ꯔꯣ ꯑꯅꯤꯕꯨꯗ ꯑꯗꯨꯝ ꯄꯤꯖꯔꯒꯦ꯫ ꯑꯍꯥꯟꯕꯒꯤ ꯒꯤꯐꯁꯦ ꯚꯥꯏ, ꯒꯤꯐ ꯇꯧꯊꯣꯛꯄꯤꯔꯣ꯫ ꯑꯗꯨꯒ ꯑꯩꯈꯣꯏ ꯕ꯭ꯔꯣꯁꯦ, ꯁꯣꯝꯒꯤ ꯕ꯭ꯔꯣꯗꯗꯤ ꯀꯣꯏꯁꯟꯁꯦ ꯍꯥꯏꯗꯤ ꯁꯣꯝꯅ ꯑꯃ ꯍꯥꯏꯗꯣꯛꯈ꯭ꯔꯕꯅꯤꯅ ꯁꯣꯝꯒꯤꯗꯤ ꯂꯩꯇ꯭ꯔꯦꯕꯀꯣ꯫ ꯑꯗꯣ ꯁꯣꯝ ꯕ꯭ꯔꯣꯒꯤꯁꯨ ꯑꯩꯒꯤ ꯀꯣꯏꯁꯟꯁꯦ ꯑꯔꯥꯏꯕ ꯑꯝꯇ ꯍꯪꯖꯒꯦ꯫ ꯑꯗꯣ ꯕ꯭ꯔꯣ, ꯍꯧꯖꯤꯛꯁꯦ ꯑꯩꯈꯣꯏꯒꯤ ꯀꯩꯅꯣꯅꯦꯕ, ꯁꯨꯃꯥꯏꯅ ꯍꯥꯏꯇꯥꯔꯦ, ꯀꯪꯂꯩꯄꯥꯛ ꯏꯃꯥꯒ ꯍꯥꯏꯗ꯭ꯔꯣ? ꯀꯪꯂꯩꯄꯥꯛ ꯏꯃꯥꯗꯤ ꯍꯥꯏꯅꯩꯕꯀꯣ꯫ ꯑꯗꯣ ꯑꯩꯈꯣꯏꯒꯤ ꯀꯪꯂꯩꯄꯥꯛ ꯏꯄꯥꯁꯦ ꯀꯅꯥ ꯑꯣꯏꯗꯣꯏꯅꯣ? ꯁꯤ ꯑꯝꯇꯪ ꯍꯥꯏꯕꯤꯔꯣꯅꯦ꯫ ꯏꯄꯥꯁꯦ ꯀꯅꯥ ꯑꯣꯏꯗꯣꯏꯅꯣ ꯈꯪꯗ꯭ꯔꯤꯗ ꯑꯗꯨꯗꯤ꯫ ꯏꯃꯥꯅꯗꯤ ꯑꯗꯨꯝ ꯀꯪꯂꯩ ꯏꯃꯥꯅ ꯅꯨꯡꯁꯤꯌꯦꯅ ꯑꯗꯨꯝ ꯑꯅꯝꯕꯅ ꯃꯇꯝꯗ ꯍꯥꯏꯅꯩꯌꯦ꯫ ꯑꯗꯣ ꯏꯄꯥꯁꯤꯗꯤ ꯈꯪꯗ꯭ꯔꯤ꯫ ꯏꯄꯥꯗꯤ ꯈꯪꯗꯦꯕ꯫ ꯑꯗꯨꯒ ꯕ꯭ꯔꯣꯗꯤ ꯈꯪꯕ꯭ꯔꯥ? ꯍꯥꯏꯕꯤꯌꯨꯅꯦ꯫ ꯆꯨꯝꯃꯤ ꯑꯣꯔ ꯂꯥꯜꯂꯤꯗꯤ, ꯑꯩꯒꯤ ꯁꯨꯝ ꯑꯩꯒꯤ ꯃꯣꯠꯇ ꯐꯣꯡꯗꯣꯛꯆꯒꯦꯕꯀꯣ꯫ ꯏꯄꯥꯗꯤꯅꯦ, ꯑꯩꯈꯣꯏꯒꯤ ꯏꯕꯨꯙꯧ ꯄꯥꯈꯪꯕꯁꯦ, ꯁꯤ ꯂꯥꯜꯂꯦ, ꯑꯩ ꯍꯥꯏꯖꯔꯒꯦ꯫ ꯑꯩꯈꯣꯏ ꯏꯄꯥ ꯍꯥꯏꯇꯥꯔꯒꯗꯤꯅꯦ, ꯃꯥꯂꯦꯝ ꯏꯃꯥꯅ ꯏꯃꯥ ꯍꯥꯏꯗ꯭ꯔꯣ? ꯑꯗꯨꯒ ꯄꯟꯊꯧ ꯏꯄꯥꯗꯤ ꯑꯩꯈꯣꯏꯒꯤ ꯅꯣꯡꯊꯛꯁꯦ, ꯅꯣꯡꯊꯛꯁꯤꯅ ꯑꯩꯈꯣꯏꯒꯤ ꯄꯟꯊꯧ ꯏꯄꯥꯅꯤ꯫ ꯑꯗꯣ ꯉꯁꯤꯒꯤꯗꯤ ꯑꯩꯈꯣꯏ ꯑꯇꯣꯞꯄꯗ ꯑꯃꯨꯛ ꯀꯩꯅꯣ ꯇꯧꯖꯔꯒꯦ ꯃꯌꯥꯝ꯫ Thank you. ꯑꯩꯈꯣꯏ ꯁꯂꯥꯏ ꯇꯔꯦꯠꯀꯤꯀꯣ, ꯑꯁꯦꯡꯕ ꯐꯤꯔꯥꯜꯅꯤ ꯁꯤꯁꯦ꯫ ꯗꯥꯏꯔꯦꯛ ꯁꯤ ꯃꯌꯥꯝꯅ ꯀꯉꯥꯎꯅꯔꯤꯗꯣ, ꯁꯤꯁꯦ ꯑꯩꯈꯣꯏ ꯁꯂꯥꯏ ꯇꯔꯦꯠꯀꯤ ꯑꯁꯦꯡꯕ ꯐꯤꯔꯥꯜꯗꯨꯅꯤ꯫ ꯑꯩꯈꯣꯏ ꯒꯤꯐ ꯇꯧꯖꯔꯒꯦ ꯕ꯭ꯔꯣꯗ꯫ Thank you. ꯁꯤ ꯕ꯭ꯔꯣ꯫ ꯌꯥꯏꯐꯔꯦ, ꯌꯥꯏꯐꯔꯦ꯫ ꯃꯊꯪꯒꯤꯁꯤꯗꯤ ꯑꯩꯈꯣꯏ ꯏꯆꯟ ꯑꯅꯤꯗ ꯑꯣꯏꯅ ꯂꯥꯛꯆꯔꯒꯦ ꯀꯣꯏꯁꯟꯁꯦ꯫ ꯑꯗꯣ ꯏꯆꯟ ꯍꯣꯏꯁꯦ ꯀꯩ ꯃꯤꯡ ꯀꯧꯒꯦ, ꯑꯗꯨꯒ ꯀꯩ ꯀꯩ ꯂꯝꯗꯩꯅꯣ? ꯑꯩ ꯃꯤꯡ ꯁꯨꯁꯃꯤ ꯀꯧꯋꯦ, ꯄꯥꯠꯁꯣꯏꯗꯒꯤ꯫ ꯄꯥꯠꯁꯣꯏꯗꯒꯤ꯫ ꯑꯩ ꯗꯥꯏꯅꯥ ꯀꯧꯋꯦ, ꯋꯥꯕꯒꯥꯏꯗꯒꯤ꯫ ꯋꯥꯕꯒꯥꯏꯗꯒꯤ꯫ ꯑꯣꯀꯦ꯫ ꯑꯩꯅ ꯍꯪꯒꯗꯕ ꯀꯣꯏꯁꯟꯁꯦ ꯌꯥꯝꯅ ꯂꯨꯕ ꯀꯣꯏꯁꯟꯗꯤ ꯅꯠꯇꯦ, ꯌꯥꯝꯅ ꯂꯥꯏꯕ ꯀꯣꯏꯁꯟꯅꯤ꯫ ꯑꯩꯈꯣꯏ ꯀꯪꯂꯩꯄꯥꯛꯀꯤ ꯃꯆꯥ ꯉꯥꯛꯇꯅꯤ, ꯀꯪꯂꯩꯄꯥꯛ ꯏꯃꯥꯒꯤ ꯃꯆꯥ ꯉꯥꯛꯇꯅꯤ꯫ ꯑꯗꯣ ꯂꯥꯏꯒꯅꯤꯗꯤ ꯈꯪꯉꯦ, ꯈꯜꯂꯦꯀꯣ꯫ ꯑꯗꯣ ꯑꯩꯈꯣꯏꯒꯤ ꯁꯂꯥꯏ ꯇꯔꯦꯠꯀꯤ ꯐꯤꯔꯥꯟꯁꯦ ꯍꯧꯖꯤꯛꯁꯦ ꯆꯃꯝꯅꯕ ꯂꯩꯔꯦꯕ꯫ ꯀꯩꯅꯣ ꯍꯥꯏꯕ ꯃꯇꯝꯗ ꯃꯆꯨꯁꯦ ꯑꯃꯗ ꯆꯠꯂꯨ ꯃꯇꯝꯗ ꯃꯆꯨꯁꯦ ꯒ꯭ꯌꯥꯟ ꯃꯦꯟ ꯇꯥꯅꯗ꯭ꯔꯦ꯫ ꯅꯤꯄꯥꯟ ꯁꯨꯕꯕꯨ ꯌꯥꯎꯔꯝꯃꯦꯕꯀꯣ꯫ ꯑꯗꯩꯗꯤ ꯁꯂꯥꯏ ꯇꯔꯦꯠꯀꯤ ꯐꯤꯔꯥꯟꯁꯦ ꯅꯣꯏꯁꯨ ꯉꯥꯎꯔꯝꯃꯅꯤꯕ ꯍꯧꯖꯤꯛꯁꯦ꯫ ꯍꯥꯏꯗꯤ ꯃꯐꯝ ꯈꯨꯗꯤꯡꯒꯤ ꯁꯂꯥꯏ ꯇꯔꯦꯠ ꯐꯤꯔꯥꯟꯗꯤ ꯊꯦꯠꯂꯦ, ꯀꯣꯟꯗꯣꯡ ꯀꯣꯟꯗꯣꯡꯗ ꯊꯦꯠꯄ ꯐꯤꯔꯥꯟꯁꯦ ꯃꯆꯨ ꯑꯃꯠꯇ ꯃꯥꯟꯅꯗ꯭ꯔꯦꯕ꯫ ꯑꯗꯨꯅ ꯁꯤꯁꯦ ꯁꯦꯝꯗꯣꯛꯅꯤꯡꯕꯒꯤꯗꯃꯛꯇ ꯑꯩꯅ ꯇꯧꯖꯕ ꯚꯤꯗꯤꯑꯣꯅꯤ, ꯁꯦꯝꯖꯕꯅꯦ ꯚꯤꯗꯤꯑꯣꯁꯦ꯫ ꯑꯗꯣ ꯀꯩꯅꯣꯅꯦꯕ, ꯑꯩꯈꯣꯏ ꯁꯂꯥꯏ ꯇꯔꯦꯠ ꯂꯩꯕꯀꯣ, ꯁꯂꯥꯏ ꯇꯔꯦꯠ ꯂꯩꯕꯁꯤꯗ ꯁꯂꯥꯏ ꯇꯔꯦꯠꯁꯦ ꯃꯃꯤꯡ ꯈꯪꯉꯒꯗꯤ ꯇꯔꯦꯠꯃꯛ ꯍꯥꯏꯕꯤꯔꯣꯅꯦ꯫ ꯃꯃꯤꯡꯁꯦ ꯃꯉꯥꯡ, ꯃꯉꯥꯡ, ꯂꯨꯋꯥꯡ, ꯈꯨꯃꯟ, ꯈꯥꯉꯥꯟꯕ꯫ ꯈꯥꯉꯥꯟꯕ, ꯁꯔꯥꯡ, ꯑꯗꯨꯝ ꯁꯦꯔꯤꯌꯦꯜ ꯅꯥꯏꯅ ꯍꯥꯏꯌꯣ ꯍꯥꯏꯔꯣ? ꯅꯠꯇꯦ, ꯃꯤꯛꯁ ꯇꯧꯁꯜꯂꯁꯨ ꯀꯩꯁꯨ ꯀꯥꯏꯗꯦ, ꯑꯗꯨꯕꯨ ꯇꯔꯦꯠꯇꯤ ꯁꯨꯍꯟꯕꯤꯌꯣꯕ꯫ ꯁꯨꯗ꯭ꯔꯁꯨ ꯀꯩꯁꯨ ꯀꯥꯏꯗꯦꯀꯣ, ꯈꯪꯗꯕꯗꯨꯗꯤ ꯈꯪꯗꯦ ꯍꯥꯏꯌꯣꯕ, ꯀꯩꯁꯨ ꯀꯥꯏꯗꯦꯕ꯫ ꯑꯗꯨꯗ ꯃꯉꯥꯡ, ꯂꯨꯋꯥꯡ, ꯈꯨꯃꯟ, ꯈꯥꯉꯥꯟꯕ, ꯁꯔꯥꯡ, ꯂꯩꯁꯥꯡꯊꯦꯝ, ꯑꯉꯣꯝ, ꯃꯣꯏꯔꯥꯡ꯫ Thank you. ꯑꯗꯣ ꯏꯆꯟꯁꯤꯡꯁꯤꯅ ꯍꯥꯏꯁꯦ ꯆꯨꯝꯗꯤ ꯆꯨꯝꯃꯦ, ꯑꯗꯨꯕꯨ ꯆꯨꯝꯃꯒꯁꯨ ꯃꯣꯏ ꯁꯤ ꯀꯩꯅꯣꯕꯨꯗꯤ ꯀꯥꯏꯔꯦ, ꯑꯗꯨ ꯀꯥꯏꯔꯁꯨ ꯀꯩꯁꯨ ꯀꯥꯏꯗꯦ꯫ ꯆꯨꯝꯅ ꯍꯥꯏꯔꯛꯄꯗꯨꯅꯦ ꯑꯩꯅ ꯄꯥꯝꯃꯤꯁꯦ꯫ ꯑꯗꯨꯒ ꯍꯧꯖꯤꯛꯁꯦ ꯏꯆꯟ ꯑꯣꯏꯅ ꯆꯨꯝꯃꯕꯅꯤꯅ ꯑꯩꯅ ꯊꯝꯃꯤꯕ ꯒꯤꯐꯁꯦ ꯄꯤꯔꯅꯤ, ꯒꯤꯐ ꯑꯃꯃꯝ ꯑꯗꯨꯝ ꯄꯤꯕꯤꯔꯝꯃꯅꯤ꯫ ꯑꯗꯨꯒ ꯀꯩꯅꯣꯅꯦ, ꯏꯆꯟ ꯑꯃꯗꯗꯤ ꯑꯩ ꯍꯪꯗ꯭ꯔꯤꯀꯣ ꯀꯣꯏꯁꯟꯁꯦ, ꯃꯥꯅꯇꯪ ꯂꯣꯏ ꯈꯨꯝꯊꯣꯛꯈ꯭ꯔꯦ꯫ ꯑꯗꯣ ꯌꯥꯝ ꯂꯥꯏꯕ ꯀꯣꯏꯁꯟꯅꯤ꯫ ꯑꯗꯣ ꯃꯥꯂꯦꯝ ꯑꯩꯈꯣꯏꯒꯤ ꯏꯃꯥ, ꯀꯪꯂꯩꯄꯥꯛ ꯏꯃꯥꯒ ꯍꯥꯏꯗ꯭ꯔꯣ? ꯑꯗꯣ ꯀꯪꯂꯩꯄꯥꯛ ꯏꯃꯥ ꯍꯥꯏꯕꯁꯦ ꯑꯩꯈꯣꯏꯒꯤ ꯏꯄꯥꯁꯤ ꯀꯅꯥ ꯑꯣꯏꯗꯣꯏꯅꯣ? ꯁꯤ ꯑꯝꯇ ꯍꯥꯏꯕꯤꯔꯝꯃꯣ ꯏꯆꯟ꯫ ꯈꯪꯗ꯭ꯔꯕꯣ? ꯑꯣꯀꯦ꯫ ꯏꯄꯥꯁꯦ ꯀꯅꯥꯅꯣ? ꯍꯥ? ꯏꯄꯥꯁꯦ ꯀꯅꯥꯅꯣ ꯍꯥꯏꯕ ꯃꯇꯝꯗ ꯑꯩꯈꯣꯏ ꯃꯥꯂꯦꯝ ꯏꯃꯥ ꯍꯥꯏꯗ꯭ꯔꯣ? ꯄꯟꯊꯧ ꯏꯄꯥꯗꯤ ꯅꯣꯡꯗꯣꯟ, ꯅꯣꯡꯗꯣꯟ꯫ ꯑꯗꯨꯅꯦ, ꯌꯥꯝ ꯅꯨꯡꯉꯥꯏꯖꯔꯦ꯫ ꯑꯩ ꯒꯤꯐꯁꯨ ꯇꯧꯖꯔꯝꯃꯒꯦ, ꯍꯥꯏꯗꯤ ꯏꯆꯟꯁꯤꯡꯅ ꯍꯥꯏꯕꯗꯨ ꯆꯨꯝꯕꯩꯗꯃꯛꯇ꯫ ꯒꯤꯐꯁꯨ ꯌꯥꯝ ꯆꯝꯕ ꯒꯤꯐꯅꯦ, ꯑꯗꯨꯕꯨ ꯁꯤꯁꯦ ꯑꯩꯈꯣꯏꯒꯤ ꯀꯩꯅꯣꯒꯤ ꯐꯤꯔꯥꯜ ꯑꯁꯦꯡꯕꯁꯦ ꯁꯤ ꯂꯩꯔꯦ꯫ ꯁꯤꯁꯦ ꯐꯤꯔꯥꯜ ꯑꯁꯦꯡꯕꯗꯨꯅꯦ ꯑꯩꯈꯣꯏ ꯀꯩꯅꯣꯒꯤꯀꯣ, ꯁꯤ ꯀꯪꯂꯩꯄꯥꯛ꯫ ꯃꯌꯥꯝ, ꯍꯧꯖꯤꯛ ꯑꯩꯈꯣꯏ ꯏꯆꯟꯁꯤꯡꯒ ꯑꯃꯨꯛ ꯂꯩꯔꯦ꯫ ꯑꯗꯣ ꯁꯤ ꯀꯣꯏꯁꯟꯁꯦ ꯑꯩ ꯏꯆꯟꯁꯤꯡꯗ ꯑꯃꯨꯛ ꯍꯪꯖꯔꯒꯦꯕꯀꯣ꯫ ꯀꯣꯏꯁꯟꯁꯦ, ꯑꯗꯣ ꯏꯆꯟ ꯍꯣꯏꯒꯤ ꯃꯤꯡꯒ ꯂꯩꯐꯝꯒ ꯑꯝꯇ ꯍꯥꯏꯕꯤꯔꯝꯃꯣ꯫ ꯃꯦꯔꯤꯅꯥ, ꯁꯥꯗꯣꯛꯐꯝꯗꯩ ꯑꯣꯏꯗꯣꯏꯕ꯫ ꯁꯥꯗꯣꯛꯐꯝꯗꯒꯤ꯫ ꯏꯆꯟꯗꯤ? ꯕꯤꯖꯦꯟꯇꯤ, ꯃꯌꯥꯡ ꯏꯝꯐꯥꯜꯗꯩ ꯑꯣꯏꯗꯣꯏꯕ꯫ ꯃꯌꯥꯡ ꯏꯝꯐꯥꯜꯗꯒꯤ꯫ ꯑꯣ, ꯏꯆꯟꯒꯤ ꯃꯤꯡꯗꯤ ꯀꯩ? ꯑꯩꯅ ꯑꯦꯁꯇꯔ, ꯃꯌꯥꯡ ꯏꯝꯐꯥꯜꯗꯩꯅꯦ꯫ ꯃꯌꯥꯡ ꯏꯝꯐꯥꯜꯗꯒꯤ꯫ ꯑꯣꯀꯦ꯫ ꯏꯆꯟꯁꯤꯡꯁꯤꯗ ꯍꯪꯉꯒꯦ, ꯏꯆꯟ ꯑꯍꯨꯝꯁꯤꯗ ꯍꯪꯉꯒꯦ꯫ ꯑꯗꯣ ꯍꯧꯖꯤꯛꯁꯦ ꯀꯩꯀꯩ ꯑꯗꯨꯝ ꯍꯣꯠꯅꯕꯤꯒꯦ ꯏꯆꯟꯁꯤꯡꯁꯦ? ꯀꯣꯂꯦꯖ ꯇꯧꯔꯤ꯫ ꯀꯣꯂꯦꯖ ꯇꯧꯔꯤ? ꯀꯌꯥ, ꯁꯦꯃꯤꯁꯇꯔ ꯀꯌꯥ, ꯀꯌꯥ? ꯑꯩꯗꯤ ꯀꯩꯅꯣ ꯇꯧꯔꯦ, ꯊꯕꯛ ꯃꯆꯥ ꯑꯃ ꯇꯧꯖꯔꯦ, ꯄ꯭ꯔꯥꯏꯚꯦꯠꯀꯤ꯫ ꯄ꯭ꯔꯥꯏꯚꯦꯠꯀꯤ, ꯑꯣꯀꯦ꯫ ꯏꯆꯟꯗꯤ? ꯑꯩꯅ ꯀ꯭ꯂꯥꯁ 8 ꯀꯥꯔꯤ꯫ ꯀ꯭ꯂꯥꯁ 8 ꯀꯥꯔꯤ꯫ ꯑꯣꯀꯦ꯫ ꯑꯗꯣ ꯀꯣꯏꯁꯟꯁꯦ ꯍꯪꯖꯔꯒꯦ, ꯌꯥꯝꯅ ꯂꯥꯏꯕ ꯀꯣꯏꯁꯟꯅꯤꯀꯣ, ꯌꯥꯝꯅ ꯂꯨꯅꯁꯨ ꯈꯟꯕꯤꯒꯅꯨ꯫ ꯀꯩꯅꯣꯅꯦ, ꯑꯩꯈꯣꯏꯒꯤ ꯁꯂꯥꯏ ꯇꯔꯦꯠ, ꯁꯂꯥꯏ ꯇꯔꯦꯠ ꯑꯅ ꯂꯩꯌꯦꯕꯀꯣ ꯑꯩꯈꯣꯏꯒꯤꯁꯦ꯫ ꯑꯗꯣ ꯁꯂꯥꯏ ꯇꯔꯦꯠ ꯂꯩꯕꯁꯦ, ꯁꯂꯥꯏ ꯇꯔꯦꯠꯁꯤꯒꯤ ꯃꯃꯤꯡꯁꯦ, ꯁꯤꯁꯦ ꯍꯥꯏꯕꯤꯌꯨꯅꯦ ꯑꯃꯃꯝꯇ ꯑꯣꯏꯅ꯫ ꯇꯔꯦꯠ꯫ ꯈꯪꯗ꯭ꯔꯒꯁꯨ ꯀꯩꯁꯨ ꯀꯥꯏꯗꯦ꯫ ꯑꯈꯪꯕꯁꯤꯡꯗꯣ ꯑꯗꯨꯝ ꯍꯥꯏꯔꯝꯃꯣꯕ꯫ ꯇꯔꯦꯠ ꯁꯨꯗ꯭ꯔꯒꯁꯨ ꯀꯩꯁꯨ ꯀꯥꯏꯗꯦ, ꯑꯗꯨꯕꯨ ꯑꯈꯪꯕꯗꯣ ꯑꯗꯨꯝ ꯍꯥꯏꯔꯝꯃꯣ꯫ ꯑꯗꯨꯝ ꯅꯣꯏ ꯑꯍꯨꯝꯗ ꯑꯗꯨꯝ ꯍꯥꯏꯅꯔꯁꯨ ꯀꯩꯁꯨ ꯀꯥꯏꯗꯦ꯫ ꯍꯥꯏꯔꯣ꯫ ꯍꯥꯏꯔꯣ? ꯁꯨꯗ꯭ꯔꯁꯨ ꯑꯗꯨꯝ ꯍꯥꯏꯖꯟꯈ꯭ꯔꯣ꯫ ꯍꯥꯏꯔꯣꯅꯦ, ꯑꯗꯨꯝ ꯍꯥꯏꯔꯣ꯫ ꯑꯈꯪꯕꯗꯣ ꯑꯗꯨꯝ, ꯑꯈꯪꯕ ꯈꯔꯗꯣ꯫ ꯁꯂꯥꯏ ꯍꯥꯏꯁꯦ ꯀꯩ ꯑꯣꯏꯗꯣꯏꯅꯣ? ꯁꯂꯥꯏ ꯇꯔꯦꯠ, ꯍꯥꯏꯗꯤ ꯁꯂꯥꯏ ꯁꯨꯗ꯭ꯔꯁꯨ ꯑꯗꯨꯝ ꯍꯣꯏ, ꯍꯣꯏ, ꯌꯥꯕ꯭ꯔꯥ? ꯑꯗꯨꯝꯕꯗꯣ, ꯑꯗꯨꯝꯕꯗꯣ꯫ ꯁꯨꯗ꯭ꯔꯁꯨ ꯀꯩꯁꯨ ꯀꯥꯏꯗꯦ꯫ ꯑꯗꯨꯝ ꯍꯥꯏꯈ꯭ꯔꯣ꯫ ꯑꯉꯣꯝ꯫ ꯑꯗꯩ ꯈꯥ ꯉꯥꯟꯕ꯫ ꯃꯣꯏꯔꯥꯡ ꯂꯩꯁꯥꯡꯊꯦꯝ꯫ ꯈꯨꯃꯟ꯫ ꯂꯨꯋꯥꯡ꯫ ꯅꯤꯡꯊꯧꯖꯥ꯫ ꯅꯤꯡꯊꯧꯖꯥ ꯌꯥꯎꯗꯦ꯫ ꯑꯗꯒꯤ ꯀꯌꯥ ꯁꯨꯈ꯭ꯔꯒꯦ ꯃꯣꯏꯒꯤꯗꯣ? ꯀꯌꯥ ꯁꯨꯈ꯭ꯔꯒꯦ? ꯃꯉꯥ꯫ ꯃꯉꯥ꯫ ꯑꯅꯤ ꯋꯥꯠꯂꯤ꯫ ꯑꯉꯣꯝꯆꯥꯗꯤ? ꯑꯉꯣꯝꯆꯥꯗꯤ ꯌꯥꯎꯗꯦ꯫ ꯑꯉꯣꯝꯗꯤ ꯌꯥꯎꯋꯦ, ꯑꯉꯣꯝꯆꯥꯗꯤ ꯂꯩꯇꯦ꯫ ꯑꯉꯣꯝ꯫ ꯑꯉꯣꯝ ꯍꯥꯏꯈ꯭ꯔꯦ꯫ ꯑꯉꯣꯝꯗꯤ ꯍꯥꯏꯈ꯭ꯔꯦ꯫ ꯑꯗꯒꯤ ꯃꯉꯥꯡ꯫ ꯃꯉꯥꯡ꯫ ꯑꯃꯇ ꯉꯥꯏꯔꯦ꯫ ꯂꯨꯋꯥꯡ꯫ ꯂꯨꯋꯥꯡ꯫ ꯑꯣꯀꯦ꯫ ꯆꯨꯝꯃꯦ, ꯏꯆꯟꯁꯤꯡꯁꯤꯅ ꯆꯨꯝꯅ ꯍꯥꯏꯕꯤꯔꯛꯄꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯍꯥꯏꯗꯤ ꯀꯪꯂꯩꯄꯥꯛ ꯑꯃꯒꯤ, ꯑꯗꯣ ꯀꯩꯅꯣꯅꯦ, ꯀꯣꯏꯁꯟ ꯅꯣꯏꯅ ꯍꯥꯏꯗꯣ ꯆꯨꯝꯗꯤ ꯆꯨꯝꯃꯦ, ꯑꯗꯨ ꯂꯣꯏ ꯆꯨꯝꯈ꯭ꯔꯦ꯫ ꯑꯗꯣ ꯌꯥꯝꯅ ꯍꯔꯥꯎꯔꯦ꯫ ꯑꯗꯣ ꯄ꯭ꯔꯥꯏꯖ, ꯑꯩꯈꯣꯏꯅ ꯒꯤꯐ ꯊꯝꯃꯤꯁꯤ ꯁꯤꯁꯨ ꯄꯤꯖꯔꯒꯦꯕꯀꯣ꯫ ꯑꯗꯨꯒ ꯀꯩꯅꯣꯅꯦ, ꯑꯃꯇꯪꯒ ꯍꯪꯉꯝꯃꯒꯦ, ꯂꯥꯁ ꯑꯣꯏꯅ ꯍꯥꯏꯇꯥꯔꯦ, ꯅꯣꯏ ꯑꯍꯨꯝꯁꯤꯗꯤꯀꯣ꯫ ꯑꯁꯦ ꯑꯩꯈꯣꯏꯒꯤ ꯀꯪꯂꯩꯄꯥꯛ ꯏꯃꯥ ꯀꯥꯏꯅꯒ ꯍꯥꯏꯅꯗ꯭ꯔꯣ? ꯑꯗꯣ ꯏꯃꯥ ꯂꯩꯇꯥꯔꯒꯗꯤ ꯏꯄꯥꯗꯤ ꯂꯩꯐꯝ ꯊꯣꯛꯇ꯭ꯔꯣ? ꯑꯗꯣ ꯏꯄꯥꯁꯦ ꯀꯅꯥ ꯑꯣꯏꯗꯧ ꯃꯥꯜꯂꯦ? ꯑꯗꯨ ꯑꯝꯇ ꯅꯣꯏ ꯈꯟꯅꯔꯣꯅꯦ꯫ ꯈꯪꯗꯦ꯫ ꯈꯪꯗꯦ, ꯅꯪꯗꯤ? ꯈꯪꯗꯦ꯫ ꯈꯪꯗꯦ, ꯅꯪꯗꯤ? ꯈꯪꯗꯦ꯫ ꯑꯩꯈꯣꯏꯒꯤ ꯀꯪꯂꯩꯄꯥꯛ ꯏꯃꯥꯅ ꯌꯥꯏꯐꯔꯦ ꯀꯥꯏꯅ ꯑꯗꯨꯝ ꯍꯥꯏꯅꯗ꯭ꯔꯣ? ꯑꯅꯝꯕꯅ ꯍꯥꯏꯕ ꯃꯇꯝꯗ꯫ ꯑꯗꯨꯕꯨ ꯏꯃꯥꯗꯤ ꯑꯗꯨꯝ ꯃꯌꯥꯝ ꯇꯣꯏꯅ ꯇꯣꯏꯅ ꯄꯜꯂꯦ, ꯑꯗꯨꯕꯨ ꯅꯣꯡꯃꯇ ꯏꯄꯥꯁꯦ ꯀꯅꯥꯝꯇꯅ ꯄꯟꯕꯤꯗꯦꯕ꯫ ꯈꯪꯗꯕꯁꯨ ꯐꯅꯌꯥꯝ ꯌꯥꯎꯋꯦ꯫ ꯑꯗꯨꯕꯨ ꯃꯥꯂꯦꯝ ꯏꯃꯥ ꯍꯥꯏꯗ꯭ꯔꯣ? ꯃꯊꯛꯁꯤꯅ ꯄꯟꯊꯧ ꯏꯄꯥ ꯑꯣꯏꯗꯣꯏꯅꯦꯕ꯫ ꯑꯗꯣ ꯃꯊꯪꯗꯗꯤ ꯈꯪꯖꯤꯟꯕꯤꯔꯣꯀꯣ꯫ ꯒꯤꯐꯁꯦ ꯌꯥꯝꯅ ꯀꯩꯅꯣ ꯇꯧꯕꯗꯤ ꯅꯠꯇꯦꯕ, ꯌꯥꯝꯅ ꯃꯃꯜ ꯇꯥꯡꯕꯗꯤ ꯅꯠꯇꯦ, ꯑꯗꯨ ꯑꯣꯏꯇꯥꯔꯒꯁꯨ ꯌꯥꯝꯅ ꯃꯒꯨꯟ ꯂꯩꯕ ꯒꯤꯐꯅꯦꯕ ꯑꯩꯅ ꯄꯤꯗꯣꯏꯁꯦ꯫ ꯁꯦ ꯑꯩꯈꯣꯏꯒꯤ ꯁꯂꯥꯏ ꯇꯔꯦꯠꯀꯤ ꯑꯁꯦꯡꯕ ꯐꯤꯔꯥꯜꯁꯦ ꯁꯤꯁꯤꯅꯦꯕ꯫ ꯃꯒꯨꯟ ꯌꯥꯝꯅ ꯂꯩꯌꯦ ꯍꯥꯏꯅ ꯈꯟꯖꯩꯌꯦ꯫ ꯄꯤꯁꯟꯕꯤꯔꯣ ꯁꯤꯁꯦ꯫ ꯁꯦ꯫ ꯍꯥꯏꯗꯤ ꯀꯩꯒꯤꯅꯣ ꯍꯥꯏꯕ ꯃꯇꯝꯗ ꯑꯩꯈꯣꯏ ꯐꯤꯔꯥꯜꯁꯦ ꯍꯧꯖꯤꯛ ꯃꯐꯝ ꯈꯨꯗꯤꯡ ꯊꯦꯠꯄꯁꯦ ꯃꯆꯨ ꯑꯃꯠꯇ ꯃꯥꯟꯅꯗꯦ꯫ ꯃꯐꯝ ꯈꯨꯗꯤꯡꯒꯤ ꯃꯥꯏ ꯃꯥꯒꯤ ꯃꯐꯝ ꯃꯐꯝꯒꯤ ꯐꯤꯔꯥꯜ ꯁꯥꯔꯛꯄꯒ ꯆꯞ ꯃꯥꯟꯅꯔꯦꯕ꯫ ꯑꯗꯨꯗꯨꯅ ꯁꯤ ꯐꯤꯔꯥꯜꯁꯦ ꯑꯁꯦꯡꯕꯁꯦ ꯁꯤꯁꯦ ꯈꯪꯖꯤꯟꯅꯕ ꯍꯥꯏꯇꯥꯔꯦ, ꯁꯨꯃꯥꯏꯅ ꯀꯩꯅꯣ ꯇꯧꯖꯕꯅꯦ꯫ ꯑꯗꯣ ꯉꯁꯤꯒꯤꯗꯤ ꯆꯠꯂꯨꯈꯤꯒꯦ꯫ ꯕꯥꯏ꯫ ꯑꯩꯈꯣꯏ ꯏꯆꯟꯁꯤꯡꯁꯤꯗ ꯀꯣꯏꯁꯟꯁꯦ ꯍꯪꯖꯒꯦ꯫ ꯀꯣꯏꯁꯟꯁꯦ ꯌꯥꯝꯅ ꯂꯨꯕ ꯀꯣꯏꯁꯟꯗꯤ ꯅꯠꯇꯦ꯫ ꯀꯣꯏꯁꯟꯁꯦ ꯅꯣꯏ ꯌꯥꯝ ꯂꯨꯅ ꯈꯟꯒꯅꯨ꯫ ꯀꯩꯅꯣ ꯍꯥꯏꯕ ꯃꯇꯝꯗ ꯍꯧꯖꯤꯛꯁꯦ ꯐꯤꯔꯥꯜꯁꯦ ꯃꯐꯝ ꯃꯐꯝ ꯆꯠꯄ ꯃꯇꯝꯗ ꯐꯤꯔꯥꯜꯁꯦ ꯃꯆꯨꯁꯦ ꯂꯣꯏ ꯇꯣꯉꯥꯟꯗ꯭ꯔꯣ? ꯃꯥꯏ ꯃꯥꯒꯤ ꯐꯤꯔꯥꯜ ꯁꯥꯔꯛꯄꯒ ꯆꯞ ꯃꯥꯟꯅꯔꯦ ꯍꯥꯏꯕ, ꯂꯝ ꯂꯝꯗꯨꯒꯤ ꯁꯥꯔꯛꯄ꯫ ꯑꯗꯨꯅ ꯁꯤꯁꯤꯒꯤ ꯆꯨꯝꯊꯣꯛꯅꯕ ꯍꯥꯏꯇꯥꯔꯦꯀꯣ꯫ ꯑꯗꯨꯗꯨꯅ ꯀꯩꯅꯣ ꯇꯧꯕꯅꯦ꯫ ꯑꯗꯣ ꯑꯩꯈꯣꯏꯒꯤ ꯁꯂꯥꯏ ꯇꯔꯦꯠ ꯂꯩꯗꯅ, ꯁꯂꯥꯏ ꯇꯔꯦꯠꯁꯦ ꯁꯤꯁꯤꯒꯤ ꯃꯃꯤꯡꯁꯦ ꯂꯣꯏꯅ ꯍꯥꯏꯕꯤꯔꯛꯑꯣꯅꯦ꯫ ꯇꯔꯦꯠꯁꯦ ꯈꯪꯗ꯭ꯔꯁꯨ ꯀꯩꯁꯨ ꯀꯥꯏꯗꯦ, ꯈꯪꯉꯒꯗꯤ ꯑꯗꯨꯝ ꯍꯥꯏꯔꯣ, ꯈꯪꯗ꯭ꯔꯁꯨ ꯀꯩꯁꯨ ꯀꯥꯏꯗꯦꯕ꯫ ꯑꯗꯨ ꯍꯥꯏꯔꯣꯅꯦ꯫ ꯈꯨꯃꯟ, ꯃꯉꯥꯡ, ꯑꯉꯣꯝ, ꯁꯔꯥꯡ ꯂꯩꯁꯥꯡꯊꯦꯝ꯫ ꯂꯣꯏꯔꯕꯣ? ꯈꯥ ꯉꯥꯟꯕ꯫ ꯂꯣꯏꯔꯕꯣ? ꯀꯥꯎꯈ꯭ꯔꯕꯕ? ꯀꯥꯎꯈ꯭ꯔꯦ꯫ ꯑꯩ ꯒꯤꯐ ꯄꯤꯒꯦ ꯇꯧꯖꯔꯝꯕꯅꯤ, ꯃꯣꯏ ꯀꯥꯎꯈ꯭ꯔꯦ꯫ ꯑꯅꯤ ꯋꯥꯠꯂꯤꯀꯣ? ꯅꯣꯏ ꯑꯅꯤ ꯋꯥꯠꯂꯤꯀꯣ? ꯑꯍꯥꯟꯕꯩꯗꯣ ꯀꯌꯥꯕ? ꯈꯨꯃꯟ꯫ ꯈꯨꯃꯟ, ꯃꯉꯥꯡ꯫ ꯃꯉꯥꯡ, ꯑꯉꯣꯝ꯫ ꯑꯉꯣꯝ꯫ ꯈꯥ ꯉꯥꯟꯕ꯫ ꯈꯥ ꯉꯥꯟꯕ, ꯁꯔꯥꯡ ꯂꯩꯁꯥꯡꯊꯦꯝ꯫ ꯑꯗꯨꯗꯤ ꯃꯣꯏꯔꯥꯡꯒ ꯀꯩꯅꯣꯒ ꯋꯥꯠꯂꯤꯕ꯫ ꯃꯣꯏꯔꯥꯡꯒ ꯀꯔꯝꯕꯅꯣ? ꯃꯃꯤꯡꯗꯤ ꯒ꯭ꯌꯥꯟ ꯃꯦꯟ ꯇꯥꯈꯤꯗ꯭ꯔꯦ, ꯉꯥꯎꯔꯦ꯫ ꯍꯧꯖꯤꯛꯀꯤꯗꯣ ꯁꯂꯥꯏ ꯂꯩꯁꯥꯡꯊꯦꯝ, ꯑꯗꯩꯗꯤ ꯈꯥ ꯉꯥꯟꯕꯀꯣ, ꯑꯗꯩꯗꯤ ꯈꯨꯃꯟ, ꯃꯉꯥꯡ꯫ ꯃꯉꯥꯡ, ꯑꯗꯒꯤ ꯁꯤꯅꯦꯕ ꯅꯣꯏ ꯍꯥꯏꯕꯁꯦ꯫ ꯑꯗꯩ ꯂꯨꯋꯥꯡ, ꯂꯨꯋꯥꯡꯒ ꯑꯗꯩꯗꯤ ꯃꯣꯏꯔꯥꯡꯒ꯫ ꯃꯣꯏꯔꯥꯡꯒ, ꯑꯗꯨꯒ ꯀꯔꯤꯕ ꯑꯃꯅ? ꯑꯃꯗꯤ ꯋꯥꯠꯂꯤ꯫ ꯂꯨꯋꯥꯡ, ꯌꯥꯖꯟꯈ꯭ꯔꯕꯅꯤ, ꯂꯨꯋꯥꯡ, ꯌꯥꯖꯟꯈ꯭ꯔꯕꯅꯤ꯫ ꯂꯨꯋꯥꯡ꯫ ꯂꯨꯋꯥꯡꯒ꯫ ꯂꯨꯋꯥꯡꯗꯤ ꯍꯥꯏꯗ꯭ꯔꯤꯀꯣ? ꯂꯨꯋꯥꯡ ꯍꯥꯏꯈ꯭ꯔꯕ? ꯑꯗꯨꯅꯤꯗ ꯁꯤꯅꯦ꯫ ꯍꯥꯏꯗꯤ ꯀꯣꯏꯁꯟꯁꯦ ꯌꯥꯝꯅ ꯂꯨꯕ ꯀꯣꯏꯁꯟꯗꯤ ꯅꯠꯇꯦ꯫ ꯁꯤꯁꯤꯒꯤ ꯍꯥꯏꯇꯥꯔꯦꯀꯣ꯫ ꯁꯤꯁꯤꯒꯤ ꯀꯩꯅꯣ ꯇꯧꯕꯅꯦꯕ꯫ ꯑꯩ ꯍꯥꯏꯖꯔꯛꯀꯦꯕꯀꯣ, ꯇꯥꯎꯕꯀꯣ꯫ ꯃꯉꯥꯡ, ꯂꯨꯋꯥꯡ, ꯈꯨꯃꯟ, ꯑꯉꯣꯝ, ꯃꯣꯏꯔꯥꯡ, ꯁꯂꯥꯏ ꯂꯩꯁꯥꯡꯊꯦꯝ, ꯑꯗꯩꯗꯤ ꯈꯥ ꯉꯥꯟꯕ꯫ ꯁꯤꯁꯤꯅꯦꯕ ꯀꯣꯏꯁꯟꯁꯦ꯫ ꯁꯤꯅꯤꯗ, ꯌꯥꯝꯅ ꯂꯨꯕ ꯀꯣꯏꯁꯟ ꯅꯠꯇꯦ꯫ ꯑꯗꯣ ꯏꯆꯟꯁꯤꯡꯁꯦ ꯀꯩ ꯀꯩ ꯂꯝꯗꯒꯤꯅꯣ, ꯀꯩ ꯀꯩ ꯃꯤꯡ ꯀꯧꯒꯦ, ꯁꯤꯗꯤ ꯍꯪꯍꯧꯗ꯭ꯔꯦ, ꯑꯗꯨ ꯍꯥꯏꯕꯤꯔꯝꯃꯨꯅꯦ꯫ ꯕꯤꯁꯅꯨꯄꯨꯔꯗꯒꯤ꯫ ꯕꯤꯁꯅꯨꯄꯨꯔꯗꯒꯤ꯫ ꯃꯤꯡꯗꯤ? ꯃꯤꯜꯀꯤ ꯀꯧꯋꯦ꯫ ꯏꯆꯟꯒꯤꯗꯤ? ꯑꯩ ꯍꯩꯔꯣꯛꯇꯒꯤ꯫ ꯍꯩꯔꯣꯛꯇꯒꯤ? ꯃꯤꯡꯗꯤ? ꯁꯤꯜꯀꯤ꯫ ꯁꯤꯜꯀꯤ꯫ ꯏꯆꯟꯒꯤꯗꯤ? ꯐꯌꯦꯡꯗꯒꯤ꯫ ꯐꯌꯦꯡ, ꯄ꯭ꯔꯤꯌꯥ꯫ ꯑꯣꯀꯦ꯫ ꯏꯆꯟꯁꯤꯡꯅ ꯁꯨꯃꯥꯏꯅ ꯉꯥꯛꯇꯪ ꯃꯤꯅꯤꯠ ꯑꯃꯅꯤ ꯀꯥꯏꯊꯣꯛꯄꯤꯔꯒ ꯁꯨꯃꯥꯏꯅ ꯑꯩꯈꯣꯏꯒꯤ ꯀꯩꯅꯣ, ꯚꯤꯗꯤꯑꯣꯁꯤꯗ ꯀꯩꯅꯣ ꯇꯧꯕꯤꯕꯒꯤꯗꯃꯛꯇ ꯏꯆꯟꯁꯤꯡꯕꯨ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯀꯣꯏꯁꯟ ꯑꯝꯇꯪ ꯍꯪꯉꯝꯒꯦ ꯑꯔꯣꯏꯕ ꯑꯣꯏꯅꯀꯣ꯫ ꯀꯩꯅꯣꯅꯦ, ꯀꯣꯏꯁꯟꯁꯦ ꯀꯩꯅꯣ ꯍꯥꯏꯕ ꯃꯇꯝꯗ ꯍꯧꯖꯤꯛꯀꯤꯗꯣꯁꯨ ꯒ꯭ꯌꯥꯟ ꯃꯦꯟ ꯇꯥꯅꯈꯤꯗꯦꯀꯣ꯫ ꯑꯗꯨꯕꯨ ꯇꯁꯦꯡꯅ ꯍꯥꯏ, ꯑꯩꯅ ꯍꯧꯖꯤꯛ ꯍꯥꯏꯔꯤꯁꯤꯅ ꯃꯉꯥꯡ, ꯂꯨꯋꯥꯡ, ꯈꯨꯃꯟ, ꯑꯉꯣꯝ, ꯑꯗꯒꯤ ꯃꯣꯏꯔꯥꯡ, ꯁꯂꯥꯏ ꯂꯩꯁꯥꯡꯊꯦꯝ, ꯑꯗꯩꯗꯤ ꯈꯥ ꯉꯥꯟꯕ꯫ ꯁꯤꯅꯦꯕ ꯀꯣꯏꯁꯟꯁꯦꯀꯣ꯫ ꯑꯗꯨꯒ ꯀꯩꯅꯣꯅꯦ, ꯍꯧꯖꯤꯛꯁꯦ ꯀꯩꯅꯣ ꯍꯥꯏꯕ ꯃꯇꯝꯗ ꯑꯩꯈꯣꯏꯒꯤ ꯑꯅꯝꯕꯅ ꯍꯥꯏꯕ ꯃꯇꯝꯗ ꯀꯪꯂꯩꯄꯥꯛ ꯏꯃꯥꯅ ꯌꯥꯏꯐꯔꯦ ꯍꯥꯏꯅꯗ꯭ꯔꯣ ꯃꯤꯅ? ꯀꯪꯂꯩꯄꯥꯛ ꯏꯃꯥ ꯍꯥꯏ, ꯏꯃꯥ, ꯏꯄꯥꯗꯤ ꯅꯣꯡꯃꯇ ꯍꯥꯏꯗꯦꯀꯣ꯫ ꯑꯗꯣ ꯏꯄꯥꯁꯦ ꯀꯅꯥꯅ ꯑꯣꯏꯗꯧ ꯃꯥꯜꯂꯦ? ꯑꯗꯨꯝ ꯏꯄꯥꯁꯦ ꯀꯅꯥ ꯑꯣꯏꯗꯣꯏꯅꯣ? ꯁꯣꯝꯗ ꯑꯣꯟꯁꯤꯜꯂꯣ, ꯀꯦꯃꯦꯔꯥꯗ ꯑꯣꯟꯁꯤꯜꯂꯣꯅꯦ꯫ ꯂꯣꯠꯂꯤꯁꯦ ꯀꯩꯒꯤꯅꯣ? ꯁꯣꯝꯅꯦ ꯍꯥꯏꯔꯝꯃꯅꯦ꯫ ꯈꯪꯗ꯭ꯔꯕ? ꯈꯪꯗꯦ, ꯑꯗꯨꯝ ꯍꯥꯏꯌꯨ꯫ ꯑꯗꯣ ꯀꯩꯅꯣꯅꯦ, ꯏꯄꯥꯁꯦ ꯀꯅꯥꯅꯣ ꯍꯥꯏꯕ ꯃꯇꯝꯗ ꯑꯩꯈꯣꯏꯒꯤ ꯅꯣꯡꯗꯣꯟ ꯃꯊꯛꯁꯦ, ꯁꯤꯅ ꯏꯄꯥ, ꯑꯗꯨꯒ ꯃꯥꯂꯦꯝꯅ ꯏꯃꯥ ꯍꯥꯏꯗꯣ ꯑꯗꯨꯅꯤꯗ꯫ ꯑꯗꯨꯗꯤ ꯆꯟꯅ ꯆꯠꯂꯨꯒꯦ ꯑꯗꯨꯝ꯫ ꯍꯧꯖꯤꯛ ꯃꯊꯪꯁꯦ ꯑꯩꯈꯣꯏ ꯏꯅꯥꯎꯁꯤꯡꯒ ꯍꯥꯏꯇꯥꯔꯦꯀꯣ, ꯏꯅꯥꯎꯁꯤꯡꯗꯁꯨ ꯑꯩ ꯀꯣꯏꯁꯟꯁꯦ ꯍꯪꯖꯒꯦꯀꯣ꯫ ꯑꯗꯣ ꯀꯩꯅꯣꯅꯦ, ꯏꯅꯥꯎꯁꯤꯡꯁꯦ ꯀꯩ ꯀꯩ ꯃꯤꯡ ꯀꯧꯒꯦ, ꯑꯗꯨꯒ ꯀꯩ ꯀꯩ ꯂꯝꯗꯒꯤꯅꯣꯗꯣ ꯍꯥꯏꯔꯛꯑꯣ꯫ ꯑꯩꯅ ꯂꯪꯊꯕꯥꯜꯗꯒꯤ꯫ ꯂꯪꯊꯕꯥꯜꯗꯒꯤ꯫ ꯅꯪꯒꯤꯗꯤ? ꯑꯩꯁꯨ ꯂꯪꯊꯕꯥꯜꯗꯒꯤ꯫ ꯀꯧꯋꯦ꯫ ꯑꯩꯅ ꯕꯤꯀꯥꯁ ꯀꯧꯋꯦ, ꯌꯥꯏꯔꯤꯄꯣꯛꯇꯒꯤ꯫ ꯑꯩ ꯗꯥꯏꯃꯟ ꯊꯧꯔꯩꯕꯤꯗꯒꯤ꯫ ꯊꯧꯔꯩꯕꯤꯗꯒꯤ꯫ ꯑꯣꯀꯦ꯫ ꯏꯅꯥꯎꯁꯤꯡꯁꯤꯗ ꯑꯩꯅ ꯍꯧꯖꯤꯛ ꯍꯪꯗꯣꯏꯕ ꯀꯣꯏꯁꯟꯁꯤ ꯌꯥꯝꯅ ꯂꯥꯏꯕ ꯀꯣꯏꯁꯟꯅꯤꯀꯣ꯫ ꯍꯥꯏꯗꯤ ꯏꯃꯥ ꯂꯩꯕꯥꯛꯇ ꯂꯩꯕ ꯃꯤ ꯉꯥꯛꯇꯅꯤ꯫ ꯑꯗꯨꯅ ꯁꯤ ꯈꯪꯐꯝꯗꯤ ꯊꯣꯛꯑꯦ, ꯈꯪꯗ꯭ꯔꯒꯁꯨ ꯀꯩꯁꯨ ꯀꯥꯏꯗꯦ, ꯈꯪꯗ꯭ꯔꯒꯁꯨ ꯑꯩꯈꯣꯏꯅ ꯍꯥꯏꯖꯔꯛꯀꯅꯤ꯫ ꯑꯗꯣ ꯀꯩꯅꯣꯅꯦ, ꯑꯩꯈꯣꯏꯒꯤ ꯍꯧꯖꯤꯛꯁꯦ ꯑꯩꯈꯣꯏ ꯁꯂꯥꯏ ꯇꯔꯦꯠ, ꯁꯂꯥꯏ ꯇꯔꯦꯠꯅ ꯂꯩꯀꯣ꯫ ꯁꯂꯥꯏ ꯇꯔꯦꯠꯁꯦ, ꯁꯤ ꯃꯃꯤꯡꯁꯦ ꯇꯔꯦꯠꯃꯛ ꯍꯥꯏꯔꯛꯑꯣꯅꯦ, ꯈꯪ ꯇꯥꯔꯒꯗꯤ꯫ ꯑꯗꯣ ꯈꯪꯗ꯭ꯔꯁꯨ ꯀꯩꯁꯨ ꯀꯥꯏꯗꯦ, ꯈꯪꯉꯒꯁꯨ ꯅꯣꯏ ꯑꯗꯨꯝ ꯇꯥꯟꯅꯔꯒ ꯍꯥꯏꯔꯛꯑꯣꯕꯀꯣ꯫ ꯃꯁꯤꯡꯁꯦ ꯌꯥꯟꯁꯤꯟꯅꯔꯁꯨ ꯀꯩꯁꯨ ꯀꯥꯏꯗꯦ꯫ ꯈꯨꯃꯟ꯫ ꯑꯉꯣꯝ꯫ ꯃꯣꯏꯔꯥꯡ꯫ ꯃꯉꯥꯡ꯫ ꯂꯨꯋꯥꯡ꯫ ꯈꯥ ꯉꯥꯟꯕ꯫ ꯁꯔꯥꯡ ꯂꯩꯁꯥꯡꯊꯦꯝ꯫ ꯒꯨꯗ꯫ ꯚꯦꯔꯤ ꯒꯨꯗ꯫ ꯍꯥꯏꯗꯤ ꯃꯣꯏꯅ ꯀꯩꯅꯣ ꯇꯧꯕ, ꯆꯨꯝꯅ ꯍꯥꯏꯔꯦ ꯀꯣꯏꯁꯟꯁꯦ꯫ ꯑꯗꯨꯒ ꯍꯧꯖꯤꯛ ꯑꯃꯇꯪꯒ ꯀꯣ, ꯂꯥꯁ ꯑꯣꯏꯅ ꯀꯣꯏꯁꯟꯁꯦ ꯁꯤꯁꯤꯗꯤ ꯀꯩꯅꯣ ꯇꯧꯐꯝ ꯊꯣꯛꯑꯦ꯫ ꯑꯩ ꯍꯥꯏꯔꯛꯀꯦꯕꯀꯣ, ꯀꯣꯏꯁꯟꯁꯦ ꯀꯩꯅꯣ ꯍꯥꯏꯕ ꯃꯇꯝꯗ ꯑꯩꯈꯣꯏꯒꯤ ꯁꯤꯁꯦ ꯌꯥꯝꯅ ꯈꯪꯒꯟꯗꯦꯕ, ꯍꯥꯏꯗꯤ ꯈꯪꯐꯝꯗꯤ ꯊꯣꯛꯑꯦ ꯇꯁꯦꯡꯅ ꯍꯥꯏꯔꯒꯗꯤ꯫ ꯍꯧꯖꯤꯛꯁꯦ ꯀꯪꯂꯩꯄꯥꯛ ꯏꯃꯥꯅ ꯏꯃꯥ ꯄꯟꯗ꯭ꯔꯣ? ꯅꯣꯡꯃꯇ ꯏꯄꯥꯗꯤ ꯄꯟꯗꯦꯀꯣ꯫ ꯑꯗꯣ ꯑꯩꯈꯣꯏ ꯏꯄꯥꯁꯤ ꯀꯅꯥ ꯑꯣꯏꯗꯣꯏꯅꯣ? ꯏꯃꯥ ꯂꯩꯇꯥꯔꯒꯗꯤ ꯏꯄꯥꯗꯤ ꯂꯩꯐꯝ ꯊꯣꯛꯇ꯭ꯔꯣ? ꯑꯗꯩ ꯏꯄꯥꯁꯤ ꯀꯅꯥ ꯑꯣꯏꯗꯧ ꯃꯥꯜꯂꯤ ꯅꯣꯏ ꯋꯥꯈꯜꯂꯣꯟꯗ? ꯍꯥ? ꯅꯣꯡꯗꯣꯟ꯫ ꯒꯨꯗ, ꯚꯦꯔꯤ ꯒꯨꯗ꯫ ꯆꯦ꯫ ꯑꯗꯣ ꯑꯩ ꯍꯧꯖꯤꯛ ꯑꯩꯅ ꯄ꯭ꯔꯥꯏꯖ ꯃꯆꯥ ꯑꯃ ꯊꯝꯃꯦ, ꯑꯗꯣ ꯅꯣꯏ ꯑꯍꯨꯝꯃꯛ ꯄꯨꯂꯞ ꯄꯤꯔꯒꯦ, ꯍꯥꯏꯗꯤ ꯅꯣꯏ ꯑꯍꯨꯝꯃꯛꯅ ꯄꯨꯂꯞ ꯈꯨꯝꯃꯛꯄꯅꯤꯅꯅꯦ꯫ ꯚꯥꯏ ꯄꯤꯔꯣꯅꯦ꯫ ꯃꯔꯤ ꯄꯤꯔꯣ꯫ ꯃꯔꯤ꯫ ꯄ꯭ꯔꯥꯏꯖꯁꯦ꯫ ꯋꯥꯠꯂꯤ꯫ ꯌꯥꯝꯅ ꯆꯝꯕ ꯈꯨꯗꯣꯜꯅꯦꯕꯀꯣ, ꯑꯗꯨ ꯑꯣꯏꯇꯥꯔꯒꯁꯨ ꯌꯥꯝꯅ ꯃꯒꯨꯟ ꯂꯩꯕ ꯍꯥꯏꯇꯥꯔꯦ꯫ ꯀꯩꯅꯣ ꯍꯥꯏꯇꯥꯔꯒꯗꯤ ꯍꯧꯖꯤꯛꯁꯦ ꯃꯐꯝ ꯃꯐꯝ ꯆꯠꯂꯨꯕ ꯃꯇꯝꯗ ꯑꯩꯈꯣꯏꯒꯤ ꯐꯤꯔꯥꯜꯁꯦ ꯃꯆꯨꯁꯦ ꯃꯥꯏ ꯃꯥꯒꯤ ꯁꯦꯝꯃꯛꯄꯒ ꯆꯞ ꯃꯥꯟꯅꯗ꯭ꯔꯣ? ꯈꯔ ꯑꯃꯅ ꯌꯥꯟꯁꯤꯟꯅꯗ꯭ꯔꯣ? ꯒ꯭ꯌꯥꯟ ꯃꯦꯟ ꯇꯥꯔꯝꯃꯅꯤ, ꯎꯔꯝꯅꯤ ꯑꯗꯨꯝ ꯅꯣꯏꯅꯁꯨ ꯆꯠꯄ ꯃꯇꯝꯗ꯫ ꯑꯗꯨꯅ ꯀꯩꯅꯣ ꯍꯥꯏꯇꯥꯔꯦ, ꯑꯩꯈꯣꯏꯒꯤ ꯑꯁꯦꯡꯕ ꯐꯤꯔꯥꯜꯁꯦ ꯅꯣꯏꯁꯨ ꯄꯥꯛꯅ ꯈꯪꯗ꯭ꯔꯦ, ꯈꯪꯉꯒꯁꯨ ꯅꯣꯏ ꯒ꯭ꯌꯥꯟ ꯃꯦꯟ ꯇꯥꯔꯔꯣꯏ ꯄꯣꯠꯇꯣ, ꯐꯤꯔꯥꯜ ꯌꯥꯝꯃꯕꯅꯤꯅ꯫ ꯑꯗꯨꯕꯨ ꯁꯤꯁꯦ ꯇꯁꯦꯡꯅ ꯍꯥꯏꯔꯒꯗꯤ ꯁꯤꯁꯦ ꯑꯩꯈꯣꯏꯒꯤ ꯐꯤꯔꯥꯜꯅꯤ, ꯑꯩꯈꯣꯏꯒꯤ ꯑꯁꯦꯡꯕ ꯐꯤꯔꯥꯜꯁꯦ ꯁꯤꯁꯤꯅꯦꯕ꯫ ꯐꯔꯦ, ꯐꯔꯦ, ꯀꯪꯂꯩꯄꯥꯛ ꯏꯃꯥꯅ ꯌꯥꯏꯐꯔꯦ꯫ ꯁꯤꯁꯦ, ꯍꯥꯏꯗꯤ ꯀꯩꯅꯣ ꯍꯥꯏꯇꯥꯔꯒꯗꯤ ꯑꯩꯈꯣꯏꯒꯤ ꯐꯤꯔꯥꯜꯗꯣ ꯌꯥꯝꯕꯗꯣ ꯑꯩꯈꯣꯏꯒꯤ ꯐꯤꯔꯥꯜꯁꯦ ꯃꯁꯛ ꯈꯪꯅꯕꯒꯤꯗꯃꯛꯇ ꯍꯥꯏꯇꯥꯔꯦꯀꯣ꯫ ꯑꯗꯣ ꯃꯊꯪꯗꯗꯤ ꯈꯪꯖꯤꯟꯕꯤꯔꯣ꯫ ꯑꯗꯣ ꯉꯁꯤꯒꯤꯗꯤ ꯑꯩꯈꯣꯏ ꯃꯇꯥꯡꯁꯤꯗ ꯂꯣꯏꯁꯤꯟꯖꯔꯒꯦ꯫ ꯕꯥꯏ ꯕꯥꯏ꯫ ꯑꯩ ꯃꯌꯥꯝ, ꯑꯗꯨꯗꯤ ꯀꯣꯏꯁꯟꯁꯦ ꯑꯩ ꯍꯪꯖꯔꯒꯦꯀꯣ, ꯏꯆꯟ ꯑꯅꯤꯁꯤꯗ꯫ ꯑꯗꯣ ꯏꯆꯟ ꯑꯅꯤꯁꯦ ꯀꯩ ꯀꯩ ꯃꯤꯡ ꯀꯧꯒꯦ, ꯑꯗꯨꯒ ꯀꯩ ꯀꯩ ꯂꯝꯗꯒꯤꯅꯣ? ꯑꯩ ꯃꯤꯡ ꯁꯤꯝꯔꯟ ꯀꯧꯋꯦ, ꯃꯣꯏꯔꯥꯡꯗꯩ꯫ ꯃꯣꯏꯔꯥꯡꯗꯒꯤ꯫ ꯏꯆꯟꯗꯤ? ꯖꯨꯅꯤꯕꯥ, ꯏꯔꯦꯡꯕꯝꯗꯩ꯫ ꯏꯔꯦꯡꯕꯝꯗꯒꯤ꯫ ꯑꯣꯀꯦ꯫ ꯍꯧꯖꯤꯛ ꯑꯩꯅ ꯍꯪꯒꯗꯕ ꯀꯣꯏꯁꯟꯁꯦ ꯌꯥꯝꯅ ꯂꯥꯏꯕ ꯀꯣꯏꯁꯟꯅꯤ, ꯌꯥꯝꯅ ꯂꯨꯕ ꯀꯣꯏꯁꯟ ꯅꯠꯇꯦꯕꯀꯣ꯫ ꯀꯣ, ꯑꯗꯣ ꯑꯩꯈꯣꯏꯒꯤ ꯍꯧꯖꯤꯛ ꯑꯩꯈꯣꯏꯒꯤ ꯁꯂꯥꯏ ꯇꯔꯦꯠ ꯂꯩꯌꯦꯕꯀꯣ꯫ ꯁꯂꯥꯏ ꯇꯔꯦꯠꯁꯦ, ꯑꯩꯈꯣꯏ ꯁꯂꯥꯏ ꯇꯔꯦꯠꯁꯦ ꯃꯃꯤꯡ ꯈꯪ ꯇꯥꯔꯒꯗꯤ ꯁꯂꯥꯏ ꯇꯔꯦꯠꯁꯤꯒꯤ ꯃꯃꯤꯡꯁꯦ ꯑꯗꯨꯝ ꯍꯥꯏꯕꯤꯔꯛꯑꯣꯅꯦ꯫ ꯃꯤꯅꯤ ꯃꯔꯛꯇ ꯑꯗꯨꯝ ꯑꯃ ꯍꯦꯛꯇ ꯑꯗꯨꯝ ꯍꯥꯏꯕꯤꯔꯛꯑꯣ꯫ ꯑꯗꯨꯒ ꯀꯩꯒꯨꯝꯕꯅꯦ, ꯅꯣꯏꯅ ꯑꯗꯨꯗꯣ ꯂꯣꯏꯅ ꯍꯥꯏ ꯇꯥꯔꯒꯗꯤ ꯅꯣꯏꯅꯤꯒꯤꯁꯨ ꯒꯤꯐ ꯂꯩꯌꯦꯕꯀꯣ, ꯑꯩꯈꯣꯏ ꯒꯤꯐ ꯇꯣꯉꯥꯟꯅ ꯊꯝꯖꯔꯤ꯫ ꯑꯗꯣ ꯁꯤ ꯍꯥꯏꯔꯣꯁꯦ꯫ ꯈꯨꯃꯟ, ꯂꯨꯋꯥꯡ, ꯃꯉꯥꯡ, ꯃꯣꯏꯔꯥꯡ, ꯈꯥꯉꯟꯕ, ꯁꯥꯔꯥꯡ ꯂꯩꯁꯥꯡꯊꯦꯝ꯫ ꯒꯨꯗ꯫ ꯑꯗꯨꯗꯤ ꯏꯆꯟ ꯑꯅꯤꯁꯤꯅ ꯍꯥꯏꯗꯤ ꯀꯣꯏꯁꯟꯕꯨꯗꯤ ꯆꯨꯝꯅ ꯍꯥꯏꯕꯤꯔꯛꯑꯦ, ꯑꯗꯣ ꯌꯥꯝ ꯌꯥꯝ ꯊꯥꯒꯠꯅꯤꯡꯉꯥꯏꯅꯤ꯫ ꯍꯥꯏꯗꯤ ꯑꯩꯈꯣꯏꯒꯤ, ꯍꯥꯏꯗꯤ ꯈꯪꯗꯕ ꯑꯗꯨꯝ ꯂꯩꯀꯣ, ꯑꯗꯣ ꯈꯪꯗꯕꯁꯤꯡꯁꯨ ꯈꯪꯖꯤꯟꯕꯤꯔꯣ꯫ ꯍꯥꯏꯗꯤ ꯁꯤꯗ ꯍꯥꯏꯔꯤꯕ ꯀꯣꯏꯁꯟꯁꯦ ꯃꯌꯥꯝ ꯈꯪꯖꯤꯟꯕꯤꯔꯣ꯫ ꯑꯗꯨꯒ ꯀꯩꯅꯣꯅꯦ, ꯑꯗꯨꯒ ꯀꯣꯏꯁꯟ ꯑꯝꯇꯁꯨ ꯍꯪꯉꯛꯀꯦ꯫ ꯍꯧꯖꯤꯛꯀꯤꯗꯣ ꯅꯪꯅ ꯈꯔ ꯈꯨꯝꯃꯦ, ꯅꯪꯅ ꯈꯔ ꯈꯨꯝꯃꯦ, ꯇꯪꯈꯥꯏ ꯇꯪꯈꯥꯏ ꯈꯨꯝꯅꯔꯦꯗꯅ꯫ ꯑꯗꯣ ꯁꯤꯁꯤꯅ ꯑꯔꯣꯏꯕ ꯑꯣꯏꯗꯣꯏꯅꯦꯕ꯫ ꯍꯧꯖꯤꯛꯁꯦ ꯀꯅꯥꯅ ꯍꯦꯟꯅ ꯈꯨꯝꯈꯤ ꯍꯧꯖꯤꯛꯀꯤꯗꯣ ꯀꯣꯏꯁꯟꯗꯣ? ꯅꯪꯅꯔ? ꯃꯥꯅꯀꯣ꯫ ꯑꯗꯨꯗꯤ ꯐꯔꯦ, ꯀꯣꯏꯁꯟꯁꯦ ꯑꯔꯣꯏꯕ ꯑꯣꯏꯅ ꯍꯥꯏꯇꯥꯔꯦ, ꯑꯔꯣꯏꯕ ꯑꯣꯏꯅ ꯍꯪꯖꯒꯦ꯫ ꯑꯩꯈꯣꯏꯒꯤ ꯀꯪꯂꯩꯄꯥꯛ ꯏꯃꯥꯅ ꯍꯥꯏꯅꯗ꯭ꯔꯣ ꯍꯧꯖꯤꯛ? ꯀꯪꯂꯩꯄꯥꯛ ꯏꯃꯥꯅꯗꯤ ꯍꯥꯏꯅꯩꯌꯦꯕꯀꯣ꯫ ꯑꯩꯈꯣꯏꯒꯤ ꯏꯄꯥꯁꯦ ꯀꯅꯥ ꯑꯣꯏꯗꯣꯏꯅꯣ? ꯏꯃꯥ ꯂꯩꯇꯥꯔꯒꯗꯤ ꯏꯄꯥ ꯂꯩꯐꯝ ꯊꯣꯛꯑꯦꯀꯣ꯫ ꯑꯗꯣ ꯏꯄꯥꯁꯦ ꯀꯅꯥ ꯑꯣꯏꯗꯣꯏꯅꯣ? ꯁꯤ ꯍꯥꯏꯔꯣꯅꯦ꯫ ꯈꯪꯗꯦ꯫ ꯈꯪꯗꯦ? ꯅꯪꯗꯤ? ꯈꯪꯗꯦ꯫ ꯑꯣꯀꯦ꯫ ꯃꯥꯂꯦꯝ ꯏꯃꯥꯅ ꯍꯥꯏꯅꯗ꯭ꯔꯣ? ꯑꯗꯨꯗꯤ ꯃꯊꯛꯁꯤꯅ ꯄꯟꯊꯧ ꯏꯄꯥ ꯍꯥꯏꯒꯗꯧꯕ꯫ ꯑꯣꯀꯦꯀꯣ, ꯃꯊꯪꯗꯩꯗꯤ ꯈꯪꯖꯟꯕꯤꯔꯣ꯫ ꯑꯗꯣ ꯑꯩꯈꯣꯏ ꯒꯤꯐꯁꯦ ꯑꯗꯨꯝ ꯄꯤꯖꯔꯒꯦ ꯏꯆꯟ ꯑꯅꯤꯁꯤꯗ꯫ ꯍꯥꯏꯗꯤ ꯉꯁꯥꯏ ꯑꯍꯥꯟꯕꯒꯤ ꯁꯂꯥꯏ ꯇꯔꯦꯠꯀꯤ ꯆꯨꯝꯈꯤꯕꯗꯣ ꯑꯩꯈꯣꯏꯒꯤ ꯒꯤꯐꯇꯣ ꯄꯤꯖꯔꯒꯦ꯫ ꯌꯥꯎꯔꯤ, ꯌꯥꯎꯔꯤ꯫ ꯁꯦ, ꯒꯤꯐꯁꯦ ꯌꯥꯝ ꯆꯝꯕ ꯒꯤꯐꯅꯦ, ꯑꯗꯨ ꯇꯥꯔꯒꯁꯨ ꯌꯥꯝꯅ ꯃꯔꯨ ꯑꯣꯏꯕ ꯒꯤꯐꯅꯦ꯫ ꯀꯩꯅꯣ ꯍꯥꯏ ꯇꯥꯔꯒꯗꯤ ꯍꯧꯖꯤꯛꯁꯦ ꯐꯤꯔꯥꯜꯁꯤꯒꯤ ꯃꯇꯥꯡꯗ ꯍꯥꯏꯇꯥꯔꯦ, ꯃꯐꯝ ꯃꯐꯝ ꯈꯨꯗꯤꯡꯃꯛꯇ ꯑꯩꯈꯣꯏꯅ ꯆꯠꯂꯨꯕ ꯃꯇꯝꯗ ꯐꯤꯔꯥꯜꯁꯦ ꯃꯆꯨ ꯑꯃꯠꯇ ꯃꯥꯟꯅꯗꯦꯕꯀꯣ꯫ ꯑꯗꯨꯕꯨ ꯁꯂꯥꯏ ꯇꯔꯦꯠꯀꯤ ꯑꯩꯈꯣꯏꯒꯤ ꯐꯤꯔꯥꯜ ꯑꯁꯦꯡꯕꯁꯦ ꯀꯔꯝꯕꯅꯣ ꯍꯥꯏꯕꯁꯦ ꯀꯅꯥꯝꯇꯅ ꯈꯪꯗ꯭ꯔꯦꯕ꯫ ꯍꯥꯏꯗꯤ ꯈꯪꯉꯒꯁꯨ ꯒ꯭ꯌꯥꯟ ꯃꯦꯟ ꯇꯥꯅꯗ꯭ꯔꯦ꯫ ꯍꯥꯏꯗꯤ ꯑꯃꯗ ꯑꯃꯗ, ꯍꯥꯏꯗꯤ ꯃꯥꯏ ꯃꯥꯏ ꯃꯐꯝ ꯃꯐꯝ ꯈꯨꯗꯤꯡꯒꯤ ꯐꯤꯔꯥꯜꯁꯦ ꯃꯆꯨꯁꯦ ꯇꯣꯉꯥꯟꯕꯩ ꯇꯥꯏꯞ ꯇꯧꯔꯦ꯫ ꯍꯥꯏꯗꯤ ꯑꯩꯈꯣꯏꯒꯤ ꯏꯌꯦꯛ ꯂꯩ, ꯏꯔꯣꯜ ꯂꯩ, ꯑꯗꯨꯒ ꯑꯩꯈꯣꯏꯒꯤ ꯏꯔꯝ ꯂꯩ, ꯂꯩꯔꯒꯁꯨ ꯑꯩꯈꯣꯏꯒꯤ ꯐꯤꯔꯥꯜꯁꯨ ꯂꯩꯌꯦꯕ꯫ ꯐꯤꯔꯥꯜꯁꯦ ꯃꯆꯨ ꯈꯪꯗ꯭ꯔꯕꯅꯤꯅ ꯀꯣꯟꯅ ꯂꯥꯛꯀꯗꯧꯕ ꯍꯧꯔꯛꯏꯕ ꯏꯆꯦ, ꯍꯥꯏꯗꯤ ꯑꯉꯥꯡꯁꯤꯡꯅ ꯍꯥꯏꯇꯥꯔꯦ, ꯈꯪꯉꯔꯣꯏ ꯍꯥꯏꯕꯒꯤ ꯀꯩꯅꯣꯗ ꯑꯩꯅ ꯁꯦꯝꯖꯕꯅꯤ꯫ ꯚꯤꯗꯤꯑꯣꯁꯦ ꯂꯧꯁꯤꯟꯕꯤꯔꯣ, ꯒꯤꯐꯁꯦ꯫ Welcome, ꯆꯦ ꯏꯆꯟ꯫ ꯌꯥꯏꯐꯔꯦ, ꯌꯥꯏꯐꯔꯦ꯫